10ꯒꯤ ꯆꯩꯁꯨꯅ ꯂꯝꯗꯝ ꯑꯁꯤꯗ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯅꯅꯕ ꯃꯤꯌꯥꯝꯒ ꯈꯟꯅ ꯅꯩꯅꯕꯒꯤ ꯊꯧꯔꯝ ꯑꯃ ꯍꯌꯦꯡ ꯄꯥꯡꯊꯣꯛꯀꯗꯧꯔꯤꯕ ꯑꯁꯤꯗ CSO ꯑꯃꯗꯤ ꯇꯣꯉꯥꯟ ꯇꯣꯉꯥꯟꯕ ꯂꯨꯞꯁꯤꯡꯒꯤ ꯂꯨꯆꯤꯡꯕꯁꯤꯡꯅ ꯁꯔꯨꯛ ꯌꯥꯕꯤꯌꯨ ꯍꯥꯏꯅ 10ꯒꯤ ꯆꯩꯁꯨꯒꯤ ꯃꯥꯏꯀꯩꯗꯒꯤ ꯑꯥꯄꯤꯜ ꯇꯧꯔꯛꯂꯤ꯫ ꯉꯁꯤ ꯈꯨꯔꯥꯏ ꯑꯍꯣꯡꯒꯩꯗ ꯂꯩꯕ 10ꯒꯤ ꯆꯩꯁꯨꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯆꯦꯌꯔꯃꯦꯟ ꯈꯥꯏꯗꯦꯝ ꯃꯅꯤꯅ ꯐꯣꯡꯗꯣꯛꯈꯤꯕꯗ, ꯂꯝꯗꯝ ꯑꯁꯤꯗ ꯊꯣꯛꯂꯤꯕ ꯏꯔꯥꯡ ꯑꯁꯤ ꯆꯍꯤ 1 ꯃꯄꯨꯡ ꯐꯥꯔꯛꯂꯤ꯫ ꯆꯍꯤ 1 ꯐꯥꯔꯛꯄꯒꯤ ꯃꯇꯨꯡ ꯏꯟꯅ ꯇꯝꯄꯥꯛꯀꯤ CSO ꯑꯃꯗꯤ ꯇꯣꯉꯥꯟ ꯇꯣꯉꯥꯟꯕ ꯂꯨꯞꯁꯤꯡꯅ ꯄꯥꯂꯟ ꯇꯧꯅꯒꯗꯧꯔꯤ꯫ 10ꯒꯤ ꯆꯩꯁꯨꯅꯁꯨ ꯊꯧꯔꯝ ꯑꯁꯤ ꯑꯃꯠꯇ ꯑꯣꯏꯅ ꯄꯥꯡꯊꯣꯛꯅꯅꯕ ꯁꯦꯝ ꯁꯥꯗꯨꯅ ꯂꯩꯔꯝꯕ ꯑꯗꯨ ꯈꯨꯗꯣꯡꯆꯥꯗꯕ ꯈꯔꯗꯒꯤ ꯄꯥꯡꯊꯣꯛꯄ ꯉꯝꯂꯣꯏꯗꯧꯔꯦ꯫ ꯍꯌꯦꯡ ꯄꯥꯂꯟ ꯇꯧꯒꯗꯧꯔꯤꯕ ꯑꯁꯤꯗ ꯀꯅꯥꯒꯨꯝꯕꯅ ꯆꯤꯡ ꯇꯝ ꯑꯅꯤꯒꯤ ꯃꯔꯛꯇ ꯍꯦꯟꯅ ꯏꯔꯥꯡ ꯊꯣꯛꯄ ꯌꯥꯕ ꯋꯥꯐꯝ ꯐꯣꯡꯗꯣꯛꯄꯤꯒꯅꯨ ꯍꯥꯏꯔꯗꯨꯅ, 10ꯒꯤ ꯆꯩꯁꯨꯒꯤ ꯑꯣꯐꯤꯁꯇ ꯄꯨꯡ 11:30 ꯇꯥꯕ ꯃꯇꯝꯗ CSO ꯑꯃꯗꯤ ꯂꯨꯞꯁꯤꯡꯒꯤ ꯂꯨꯆꯤꯡꯕꯁꯤꯡꯅ ꯂꯥꯛꯇꯨꯅ ꯃꯅꯤꯄꯨꯔꯗ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯄ ꯉꯝꯅꯅꯕ ꯂꯩꯉꯥꯛꯇ ꯑꯀꯟꯕ ꯋꯥꯐꯝ ꯊꯝꯅꯅꯕ ꯃꯤꯌꯥꯝꯒꯤ ꯑꯣꯏꯕ ꯃꯤꯐꯝ ꯄꯥꯡꯊꯣꯛꯀꯗꯧꯔꯤꯕ ꯑꯁꯤꯗ ꯁꯔꯨꯛ ꯌꯥꯕꯤꯌꯨ ꯍꯥꯏꯈꯤ꯫ ꯃꯅꯤꯄꯨꯔꯒꯤ ꯑꯣꯏꯕ ꯇꯝꯄꯥꯛꯀꯤ ꯃꯔꯨꯑꯣꯏꯕ ꯁꯤꯚꯤꯜ ꯁꯣꯁꯥꯏꯇꯤꯁꯤꯡꯅ, ꯑꯗꯨꯒ ꯂꯝ ꯂꯝꯒꯤ ꯑꯣꯏꯕ ꯁꯤꯚꯤꯜ ꯁꯣꯁꯥꯏꯇꯤꯁꯤꯡꯅꯁꯨ ꯍꯌꯦꯡ ꯑꯁꯦ ꯃꯥꯒꯤ ꯃꯥꯒꯤ ꯇꯣꯉꯥꯟ ꯇꯣꯉꯥꯟꯕ ꯊꯤꯝꯗ, ꯇꯧꯕꯗꯤ ꯃꯄꯨꯡꯗꯤ ꯑꯃꯠꯇ ꯑꯣꯏꯕ, ꯃꯅꯤꯄꯨꯔ ꯀꯥꯏꯍꯟꯕ ꯌꯥꯗꯦ, ꯆꯤꯡ ꯇꯝ ꯑꯃꯠꯇꯅꯤ, ꯃꯅꯤꯄꯨꯔꯕꯨ ꯒꯤ ꯇꯦꯔꯤꯇꯣꯔꯤꯌꯦꯜ ꯏꯟꯇꯦꯒ꯭ꯔꯤꯇꯤꯕꯨ ꯁꯤꯡꯅꯕ ꯌꯥꯔꯣꯏ ꯍꯥꯏꯕ ꯑꯁꯤꯒꯤ ꯃꯤꯠꯌꯦꯡ ꯃꯈꯥꯗ ꯇꯣꯉꯥꯟ ꯇꯣꯉꯥꯟꯕ ꯃꯃꯤꯡ ꯊꯣꯟꯖꯔꯒꯁꯨ ꯍꯌꯦꯡꯁꯦ ꯄꯥꯡꯊꯣꯛꯅꯒꯗꯧꯔꯤ꯫ ꯇꯣꯉꯥꯟ ꯇꯣꯉꯥꯟꯕ ꯍꯤꯔꯝꯗ ꯂꯩꯕ ꯃꯌꯥꯝ ꯑꯃ ꯄꯨꯟꯁꯤꯜꯂꯒ ꯁꯦꯝꯖꯕ ꯑꯁꯤꯅ ꯄꯨꯟꯅ ꯀꯃꯟ ꯄ꯭ꯂꯦꯠꯐꯣꯔꯝ ꯑꯃꯒꯤ ꯃꯈꯥꯗ ꯍꯌꯦꯡ ꯆꯍꯤ 1 ꯐꯥꯔꯛꯄꯒꯤ ꯊꯧꯔꯝꯁꯤ ꯄꯥꯡꯊꯣꯛꯅꯤꯡꯉꯝꯕꯅꯤ꯫ ꯑꯗꯨꯕꯨ ꯑꯣꯔꯒꯅꯥꯏꯖꯦꯁꯟ ꯄꯨꯝꯅꯃꯛꯇ ꯍꯌꯦꯡ ꯄꯥꯡꯊꯣꯛꯄꯤꯒꯗꯧꯔꯤꯕꯁꯦ ꯃꯥ ꯃꯥꯒꯤ ꯑꯗꯨꯝ ꯄꯥꯡꯊꯣꯛꯄꯤꯔꯣ ꯃꯅꯤꯡ ꯇꯝꯅ꯫ ꯇꯧꯕꯇꯕꯨ ꯆꯤꯡ ꯇꯝ ꯀꯥꯏꯕ ꯌꯥꯕ, ꯃꯩ ꯆꯠꯄ ꯌꯥꯕ ꯋꯥꯈꯜꯂꯣꯟꯗꯨ ꯊꯝꯕꯤꯒꯅꯨ, ꯊꯝꯁꯨ ꯊꯝꯕꯤꯔꯣꯏ ꯍꯥꯏꯅ ꯈꯜꯂꯤ꯫ 10ꯒꯤ ꯆꯩꯁꯨꯅ ꯇꯣꯉꯥꯟ ꯇꯣꯉꯥꯟꯅ ꯄꯥꯡꯊꯣꯛꯅꯔꯤꯕꯁꯤꯡ ꯑꯁꯤꯒꯤ ꯃꯤꯍꯨꯠ ꯑꯃꯃꯝ ꯑꯅꯤꯅꯤ ꯀꯧꯔꯒ, ꯑꯗꯒꯤ ꯄꯥꯡꯊꯣꯛꯇꯕ ꯑꯣꯔꯒꯅꯥꯏꯖꯦꯁꯟꯒꯤꯁꯤꯡꯁꯨ ꯃꯤꯍꯨꯠꯁꯤꯡꯁꯤ ꯀꯧꯔꯒ, ꯍꯌꯦꯡꯁꯦ ꯑꯌꯨꯛ ꯄꯨꯡ 11:30ꯗ ꯍꯣꯜꯁꯤꯗ 10ꯒꯤ ꯆꯩꯁꯨꯒꯤ ꯑꯣꯐꯤꯁ ꯑꯣꯏꯖꯔꯤꯕ ꯑꯁꯤꯒꯨꯝꯕ ꯕꯤꯜꯗꯤꯡ ꯑꯁꯤꯗ ꯀꯧꯖꯔꯤ꯫